ꯃꯉꯥꯜꯕꯨ ꯅꯪꯒꯤ ꯅꯐꯝꯗ ꯁꯤꯟꯅꯔꯝꯗꯅ ꯑꯩ ꯃꯐꯝꯁꯤꯗꯒꯤ ꯈꯣꯡꯐꯝ ꯑꯃꯠꯇ ꯍꯟꯗꯣꯛꯑꯣꯏ꯫ ꯀꯔꯤꯒꯤꯅꯣ ꯅꯪꯅ ꯃꯉꯥꯜ ꯑꯩꯈꯣꯏꯅꯤꯒꯤ ꯅꯨꯡꯁꯤ ꯄꯟꯊꯨꯡꯒꯤꯗꯃꯛ ꯑꯁꯨꯛ ꯌꯧꯅ ꯋꯥꯕꯤꯔꯤꯕꯁꯤꯕꯣ? ꯅꯈꯣꯏꯅꯤꯗꯤ ꯑꯃꯠꯇꯅꯤ꯫ ꯑꯗꯨꯗꯤ ꯈꯨꯝꯃꯨ, ꯅꯪꯅ ꯑꯩꯒꯤ ꯏꯐꯝꯗ ꯃꯉꯥꯜ ꯁꯤꯟꯅꯒꯗꯕ ꯑꯣꯏꯔꯕꯗꯤ ꯀꯔꯤꯒꯤꯗꯃꯛꯇ ꯅꯪ ꯃꯥꯒ ꯂꯨꯍꯣꯡꯂꯤꯕꯅꯣ? ꯈꯨꯝꯃꯣ! ꯑꯗꯨꯗꯤ ꯍꯥꯏꯌꯣ, ꯅꯪ ꯃꯉꯥꯜꯕꯨ ꯅꯨꯡꯁꯤꯗꯦ ꯍꯥꯏꯅ ꯍꯥꯏꯌꯣ꯫ ꯑꯩ ꯅꯉꯣꯟꯗ ꯃꯤꯅꯝꯂꯣꯏ ꯂꯥꯡꯂꯦ꯫ ꯅꯣꯡꯃꯗꯣꯜ ꯑꯇꯤꯌꯥꯗ ꯊꯥ ꯊꯋꯥꯟ ꯃꯤꯆꯥꯛ ꯊꯣꯛꯈꯤꯗꯕ ꯅꯨꯃꯤꯠꯇꯤ ꯌꯥꯎꯔꯝꯕ ꯌꯥꯏ, ꯑꯗꯨꯕꯨ ꯅꯣꯡꯃꯇ ꯑꯩꯅ ꯃꯉꯥꯜꯕꯨ ꯅꯤꯡꯁꯤꯡꯗꯕ ꯅꯨꯃꯤꯠꯇꯤ ꯌꯥꯎꯈꯤꯗꯦ꯫